ꯁꯥꯁꯨ ꯁꯥꯔꯦꯀꯣ ꯋꯦꯗꯔꯁꯦ꯫ ꯍꯥꯟꯅꯗꯤ ꯄꯨꯖꯥ ꯂꯣꯏꯔꯛꯄꯁꯦ ꯏꯪꯉꯤꯅꯤꯗꯣ, ꯍꯟꯗꯛꯁꯦ ꯄꯨꯖꯥꯁꯦ ꯉꯟꯅ ꯇꯧꯔꯕꯅꯤꯅ ꯏꯪꯗꯔꯦ꯫ ꯅꯨꯡꯁꯥ ꯁꯥꯔꯦ꯫ ꯑꯗꯣ ꯃꯌꯥꯝ, ꯉꯁꯤꯁꯦ ꯆꯥꯛꯀꯧꯕ ꯅꯨꯃꯤꯠꯅꯤꯀꯣ꯫ ꯅꯨꯃꯤꯠꯁꯤꯗ ꯅꯨꯡꯁꯥ ꯁꯥꯔꯤꯁꯦ ꯐꯔꯦ, ꯆꯠꯄ ꯈꯣꯠꯄꯗꯤ ꯅꯨꯡꯉꯥꯏꯔꯅꯤ꯫ ꯑꯗꯣ ꯑꯩꯈꯣꯏ ꯃꯥꯃꯤꯁꯨ ꯆꯥꯛꯀꯧꯕ ꯆꯠꯇꯒꯤ ꯔꯦꯗꯤ ꯂꯣꯏꯅ ꯂꯣꯏꯔꯦ꯫ ꯁꯤꯗ ꯃꯥꯒꯤ ꯄꯨꯅꯕ ꯄꯣꯠꯆꯩꯁꯤꯡꯅꯤꯀꯣ, ꯂꯐꯣꯏ, ꯑꯦꯄꯜ, ꯀꯔꯤ ꯀꯔꯥꯗꯤ ꯁꯤꯗ ꯂꯣꯏ ꯂꯩꯔ ꯃꯥꯜꯂꯦ꯫ ꯑꯩ ꯄꯥꯏꯔꯔꯣꯏꯒꯦ, ꯂꯥꯏ ꯀꯠꯅꯕ ꯑꯣꯏ ꯃꯥꯜꯂꯦ ꯃꯥꯒꯤꯁꯦ꯫ ꯁꯤꯗ ꯕꯤꯁꯀꯤꯠ, ꯃꯨꯔꯤ ꯀꯔꯤ ꯀꯔꯥꯅꯤ꯫ ꯀꯔꯤ ꯀꯔꯤꯅꯣ, ꯃꯤꯁꯇꯤ ꯂꯩꯗ꯭ꯔꯤꯀꯣ, ꯂꯝꯕꯤꯗꯒꯤ ꯂꯩꯔꯅꯤ ꯍꯣꯔꯦꯟ ꯆꯠꯄꯗ ꯃꯥ ꯃꯤꯁꯇꯤꯗꯨꯗꯤ꯫ ꯑꯗꯨꯒ ꯁꯤꯅ ꯃꯥꯒꯤ ꯃꯥꯃꯣ ꯌꯥꯏꯃꯅ ꯀꯧꯔꯤꯅꯦꯕꯀꯣ ꯃꯥꯁꯦ ꯍꯟꯗꯛ꯫ ꯑꯗꯣ ꯃꯥꯃꯣ ꯌꯥꯏꯃꯩ ꯃꯆꯥꯅꯨꯄꯤ ꯑꯅꯤꯒꯤ ꯃꯇꯦꯛ ꯑꯃꯃꯝ ꯄꯨꯕꯤꯔꯤ ꯃꯥꯜꯂꯦ꯫ ꯑꯗꯣ ꯁꯤꯅ ꯃꯥꯃꯣ ꯌꯥꯏꯃꯒꯤ ꯈꯨꯗꯩ, ꯁꯤꯅ ꯏꯅꯦ ꯌꯥꯏꯃꯒꯤ ꯐꯅꯦꯛ ꯄꯨꯔꯤ ꯃꯥꯜꯂꯦ꯫ ꯑꯗꯨꯒ ꯁꯤꯅ ꯃꯥꯏ ꯍꯣꯡꯗꯣꯛꯅꯕ ꯇꯧꯔꯒ ꯂꯣꯏꯁꯤꯜꯂꯒ ꯊꯅꯝꯃꯦ꯫ ꯆꯥ ꯂꯣꯜꯂꯤ ꯃꯥ, ꯆꯥ ꯂꯣꯟꯕꯩ ꯄꯔꯥꯁꯨ ꯇꯥꯔꯦ꯫ ꯐꯖꯅ ꯆꯥꯔꯒ ꯆꯠꯆꯒꯗꯗꯣ ꯎꯄꯥꯏ ꯂꯩꯇ꯭ꯔꯦ꯫ ꯇꯥꯗ ꯑꯗꯨ ꯆꯥꯕ ꯌꯥꯗꯦ꯫ ꯇꯨꯝ ꯍꯧꯒꯠꯂꯛꯄꯒ ꯑꯗꯨ ꯆꯥꯕ ꯌꯥꯗꯦ꯫ ꯁꯤꯅ ꯃꯕꯣꯛꯀ ꯆꯥꯛꯀꯧ ꯆꯠꯂꯨ ꯍꯥꯏꯕꯨ ꯌꯥꯗ꯭ꯔꯦ꯫ ꯃꯕꯣꯛꯅ ꯄꯨꯅꯤꯡꯉꯤ ꯃꯥꯜꯂꯦ, ꯌꯥꯗ꯭ꯔꯦ ꯃꯥꯅ꯫ ꯃꯃꯥ ꯄꯄꯥꯁꯨ ꯂꯣꯏꯅꯔ ꯆꯠꯁꯤ ꯍꯥꯏ, ꯀꯔꯤ ꯋꯥꯈꯜꯅꯣ ꯈꯪꯗꯦ꯫ ꯇꯧꯅꯨꯅꯦ꯫ ꯁꯦ ꯑꯉꯥꯡꯁꯦ ꯇꯧꯔꯤꯁꯦ ꯌꯦꯡꯉꯨ, ꯃꯕꯣꯛꯅ ꯆꯥ ꯄꯤꯊꯛꯄꯤꯔꯤꯁꯤ, ꯆꯥꯁꯦ ꯎꯕꯗ ꯃꯦꯒꯤ ꯆꯥꯎꯒ ꯌꯥꯈꯤꯗ꯭ꯔꯦ꯫ ꯃꯦꯒꯤ ꯊꯣꯡꯉꯛꯀꯦ, ꯃꯦꯒꯤ ꯆꯥꯔꯣ ꯍꯥꯏꯅ ꯃꯕꯣꯛꯅ ꯍꯥꯏꯕ, ꯅꯪꯅ ꯆꯥ ꯄꯤꯊꯛꯀꯅꯤ ꯍꯥꯏꯗꯥꯏꯅꯦ ꯑꯩꯅꯦ꯫ ꯅꯠꯇꯦ, ꯕꯣꯕꯣꯛꯅ ꯍꯥꯏꯔꯤꯅꯤ꯫ ꯃꯦꯒꯤ, ꯉꯔꯥꯡꯁꯨ ꯃꯦꯒꯤ ꯆꯥꯔꯦ, ꯉꯁꯤ ꯃꯦꯒꯤ ꯆꯥꯔꯦ, ꯌꯥꯝ ꯆꯥꯖꯔꯒ ꯆꯥꯔꯦ, ꯆꯥꯔꯤꯅꯤ꯫ ꯑꯗꯨ ꯆꯥꯗꯨꯗꯤ ꯐꯕ꯭ꯔꯣ? ꯆꯥꯗꯨꯗꯤ ꯐꯕ꯭ꯔꯣ? ꯃꯦꯒꯤꯒ ꯆꯥꯒ ꯀꯔꯝꯕꯅ ꯍꯥꯎꯏ? ꯑꯗꯨꯗꯤ ꯃꯦꯒꯤ ꯆꯥꯔꯁꯤ ꯊꯝꯃꯣꯅ ꯆꯥꯗꯣ꯫ ꯃꯤ ꯑꯍꯟꯗꯧ ꯆꯥꯒ ꯊꯛꯑꯗꯅ꯫ ꯏꯕꯦꯝꯃ, ꯅꯪ ꯅꯕꯣꯛꯀ ꯊꯥ ꯑꯃ ꯂꯩꯔꯗꯤ ꯅꯪ ꯐꯖꯅ ꯑꯍꯟ ꯆꯤꯟꯖꯥꯛ ꯄꯨꯝꯅꯃꯛ ꯍꯩꯔꯅꯤ꯫ ꯃꯤꯁꯇꯤ ꯂꯩꯔꯨꯔꯦ ꯃꯌꯥꯝ, ꯗꯤꯌꯥ ꯄꯄꯥꯅ꯫ ꯀꯔꯤ ꯀꯔꯤꯅꯣ ꯃꯥꯏꯁꯤꯕꯨ ꯈꯪꯗꯔꯦꯅꯦ꯫ ꯃꯥꯃꯤꯗꯣ ꯍꯣꯔꯦꯟ ꯐꯤ ꯁꯦꯠꯆꯜꯂꯒ ꯈꯣꯠꯂ ꯂꯣꯏꯔ ꯑꯃꯨꯛ ꯆꯪꯉꯗꯤ ꯀꯨꯏꯅ ꯆꯪꯉꯅꯤ ꯍꯥꯏꯅ, ꯗꯨꯀꯥꯟꯗ ꯆꯪꯅ ꯂꯩꯔꯗꯤ ꯍꯥꯏꯅꯅꯦ꯫ ꯆꯠꯅ ꯂꯩꯁꯜꯂꯨꯔꯦ꯫ ꯁꯤꯗꯣꯏ ꯑꯗꯨꯃꯥꯏꯅ ꯆꯤꯆꯦꯒꯤ ꯀꯩ ꯀꯩ ꯂꯩꯔꯛꯀꯦ? ꯗꯣꯏꯗ ꯂꯩꯅꯦ, ꯔꯣꯁꯒꯨꯂꯥ ꯂꯩꯇꯦ꯫ ꯆꯤꯆꯦ ꯍꯣꯏꯗꯁꯨ ꯆꯠꯇꯣꯏꯅꯦ ꯑꯩꯈꯣꯏꯁꯦ꯫ ꯑꯗꯨꯗꯤ ꯀꯣꯟꯅ ꯍꯥꯏꯔꯒꯦ ꯃꯌꯥꯝ, ꯍꯣꯔꯦꯟ ꯆꯠꯂꯝꯗꯥꯏꯗ꯫ ꯃꯥꯃꯤ ꯍꯥꯟꯅ ꯊꯥꯗꯣꯛꯈꯤꯒꯦ꯫ ꯁꯪꯉꯣꯏ ꯈꯣꯡꯎꯞꯁꯦ ꯑꯗꯨꯝ ꯇꯣꯡ ꯂꯩꯔꯕꯅꯤ ꯃꯥ, ꯍꯤꯜꯒꯁꯦ ꯇꯣꯡꯉ ꯀꯣꯏꯆꯠ ꯆꯠꯂꯤꯀꯣ ꯇꯧꯔꯤꯁꯦ ꯌꯦꯡꯉꯨꯅꯦ꯫ ꯀꯩꯅꯣ ꯅꯪ ꯈꯣꯡꯎꯞꯇ ꯇꯧꯔꯤꯗꯣ? ꯇꯣꯡꯒꯅꯨ, ꯊꯝꯃꯣ꯫ ꯄꯣꯠ ꯊꯥꯡꯗꯣꯛꯄ ꯍꯧꯈ꯭ꯔ ꯃꯥꯜꯂꯦꯅꯦ꯫ ꯄꯣꯠ ꯊꯥꯡꯗꯣꯛꯈꯠꯂꯕꯣ ꯅꯪ? ꯒꯥꯔꯤꯗꯣ ꯃꯤ ꯒꯣꯂꯤꯗꯨꯒ ꯌꯦꯡꯉꯨꯅꯦ꯫ ꯃꯤ ꯊꯣꯛꯅꯔꯛꯑꯗꯤ ꯄ꯭ꯔꯣꯕ꯭ꯂꯦꯝ ꯑꯣꯏꯔꯣꯏꯗ꯭ꯔꯣ? ꯈꯪꯉꯤ ꯍꯥꯏꯗꯦ꯫ ꯁꯤ ꯕꯦꯒ ꯑꯅꯤꯁꯤꯁꯨꯅꯤ꯫ ꯁꯤ ꯃꯥꯃꯤ ꯄꯥꯏꯖꯔꯛꯑꯅꯤ꯫ ꯌꯦꯡꯉꯨꯔꯣ, ꯃꯤꯁꯇꯤꯗꯣ ꯑꯃꯨꯛ ꯍꯩꯗꯣꯛꯀꯅꯤꯀꯣ꯫ ꯗꯣꯏꯒ ꯌꯥꯎꯔꯤꯗꯣ ꯃꯐꯝ ꯆꯥ ꯊꯝꯃꯣ꯫ ꯃꯥꯃꯤ ꯁꯤꯠ ꯃꯄꯥꯟꯗ ꯑꯗꯨꯝ ꯊꯝꯃꯣ ꯑꯗꯨꯗꯣ꯫ ꯑꯩ ꯁꯔꯨꯛꯇꯤ ꯃꯌꯥꯝ ꯆꯥꯛꯀꯧꯕ ꯍꯥꯏꯗꯣꯛꯑꯦ ꯉꯔꯥꯡꯅꯤꯀꯣ꯫ ꯑꯩꯒꯤ ꯁꯔꯨꯛꯁꯦ ꯈꯔ ꯊꯦꯡꯅ ꯇꯧꯔꯅꯤ꯫ ꯆꯥꯛꯀꯧ ꯅꯨꯃꯤꯠꯁꯤꯗꯤ ꯆꯠ ꯐꯪꯗ꯭ꯔꯦ꯫ ꯆꯥꯛꯀꯧ ꯅꯨꯃꯤꯠꯇ ꯆꯠꯄꯒꯤꯁꯨ ꯃꯅꯨꯡꯉꯥꯏ ꯑꯃꯅꯦꯕ꯫ ꯃꯌꯥꯝ ꯄꯨꯟꯅ ꯂꯝꯕꯤꯗꯒ ꯃꯤ ꯃꯌꯥꯝ ꯐꯪꯅꯗꯅꯀꯣ꯫ ꯂꯝꯕꯤꯗ ꯀꯅꯥ ꯐꯪꯉꯤ? ꯂꯝꯕꯤꯗ ꯆꯥꯛꯀꯧ ꯅꯨꯃꯤꯠ ꯍꯥꯏꯔꯣ ꯑꯃꯁꯨ ꯑꯃꯁꯨ ꯈꯨꯟꯒꯤꯒ ꯃꯌꯥꯝ ꯐꯪꯅꯩꯗꯅ꯫ ꯀꯅꯥꯝ ꯐꯪꯅꯔꯔꯣꯏ ꯑꯩꯅ ꯆꯠꯄ ꯅꯨꯃꯤꯠꯇꯗꯤ꯫ ꯀꯩꯗꯧꯅꯤ, ꯂꯥꯏꯅ ꯇꯝꯕꯅꯤ꯫ ꯃꯥꯃꯤ ꯂꯣꯏꯁꯟꯕ ꯉꯥꯏꯔꯤ꯫ ꯀꯣꯛꯀꯗꯤ ꯆꯠꯂꯨ ꯍꯥꯏ ꯌꯥꯗꯦ ꯃꯥ꯫ ꯆꯁꯃꯥ ꯌꯥꯎꯔꯕꯣ? ꯀꯩꯗꯧꯔꯦ? ꯂꯣꯏꯔꯦ, ꯂꯣꯏꯔꯦ꯫ ꯃꯥꯃꯤ ꯅꯤꯉꯣꯜ ꯆꯥꯛꯀꯧꯕ ꯉꯁꯤꯅ ꯐꯥꯔꯁ ꯅꯤꯉꯣꯜ ꯆꯥꯛꯀꯧꯕꯅꯤ꯫ ꯑꯅꯤꯔꯛꯅꯤ ꯃꯥ ꯆꯠꯇꯣꯏꯁꯦ꯫ ꯀꯩꯅꯣ ꯉꯁꯤꯅ ꯐꯥꯔꯁ? ꯉꯁꯤꯅ ꯃꯥꯃꯣ ꯖꯩꯃꯥꯒꯤꯅꯤꯅ, ꯍꯌꯦꯡ ꯃꯥꯃꯣ ꯖꯣꯏꯁꯤꯡꯅ ꯑꯃꯨꯛ ꯁꯟꯗꯦ ꯅꯨꯃꯤꯠ ꯀꯧꯗꯣꯔꯤꯗꯅ꯫ ꯔꯤꯜꯁ ꯅꯝꯕꯤꯒꯦ ꯌꯥꯝꯃꯤ꯫ ꯉꯥꯏꯈꯣꯅꯦ꯫ ꯉꯥꯏꯈꯣꯅꯦ, ꯕꯦꯒꯇꯣ ꯄꯥꯏꯌꯨꯅꯦ꯫ ꯔꯤꯜꯁ ꯅꯝꯕꯤꯒꯦ ꯍꯥꯏꯕ ꯌꯥꯗ꯭ꯔꯦ, ꯔꯤꯝꯁꯦ꯫ ꯑꯩ ꯕꯦꯒꯁꯦ ꯄꯥꯏꯔ ꯑꯗꯨꯝ ꯊꯣꯛꯂꯛꯑꯣ ꯍꯥꯏꯅ ꯍꯥꯏꯔꯒ꯫ ꯅꯨꯡꯁꯥꯁꯦ ꯁꯥꯔꯦꯍꯦ꯫ ꯃꯤ ꯉꯁꯤ ꯆꯥꯛꯀꯧꯕ ꯆꯠꯅꯔꯦ ꯌꯥꯝꯅ꯫ ꯃꯥꯃꯤꯁꯦ ꯑꯉꯧꯕ ꯅꯠꯇ꯭ꯔꯗꯤ ꯏꯜꯂꯣ ꯌꯥꯗ꯭ꯔꯦ ꯃꯥ ꯍꯧꯖꯤꯛꯀꯥꯟꯁꯦ꯫ ꯅꯍꯥꯟ ꯑꯉꯧꯕ ꯐꯤ ꯊꯤꯕꯗ ꯋꯥꯕꯅ ꯂꯣꯏꯔꯦ꯫ ꯗꯥꯏꯔꯦꯛ ꯑꯉꯧꯕꯗꯨꯗꯤ ꯏꯜꯍꯟꯅꯤꯡꯗꯕ꯫ ꯀ꯭ꯔꯤꯝ ꯀꯂꯔ ꯈꯛꯇꯪ ꯆꯠꯄ ꯊꯤꯔꯛꯄꯗ ꯋꯥꯔꯦ ꯐꯖꯅ꯫ ꯀꯨꯝꯊ ꯉꯝꯗꯣꯏꯕ ꯍꯣꯔꯦꯟ? ꯆꯣ, ꯆꯣ꯫ ꯑꯆꯥꯄꯣꯠ ꯌꯥꯝ ꯄꯨꯔꯛꯎ ꯂꯥꯛꯄꯗ꯫ ꯑꯆꯥꯄꯣꯠ ꯌꯥꯝ ꯄꯨꯔꯛꯑꯣꯕ ꯂꯥꯛꯄꯗ꯫ ꯑꯆꯥꯄꯣꯠ ꯌꯥꯝ ꯄꯨꯔꯛꯑꯣꯕ ꯂꯥꯛꯄꯗ꯫ ꯑꯩ ꯕꯦꯒ ꯊꯟꯅ ꯍꯥꯞꯇ꯭ꯔꯤꯉꯩ ꯍꯜꯂꯣꯏ ꯍꯥꯏꯌꯨ, ꯏꯆꯥ ꯏꯃꯧꯅ ꯑꯆꯥꯄꯣꯠ ꯄꯨꯔꯛꯎ ꯍꯥꯏꯌꯦ ꯑꯩ꯫ ꯑꯃ ꯅꯦꯠꯋꯥꯛ ꯆꯠꯇ꯭ꯔꯁꯨ ꯑꯃ꯫ ꯃꯈꯨꯠꯀ ꯑꯁꯇꯦ, ꯑꯁꯇꯦ ꯆꯠꯂꯣ꯫ ꯕꯥꯏ ꯕꯥꯏ꯫ ꯆꯠ, ꯆꯠ꯫ ꯆꯠꯈꯔꯦ, ꯆꯍꯤ ꯀꯌꯥꯒꯤ ꯃꯇꯨꯡꯗ ꯆꯠꯆꯔꯤꯅꯦ ꯃꯥꯏꯁꯦ꯫ ꯃꯥꯃꯤꯒꯤ ꯅꯤꯉꯣꯜ ꯆꯥꯛꯀꯧꯕꯁꯦ ꯃꯌꯥꯝ ꯆꯍꯤ ꯀꯌꯥꯒꯤ ꯃꯇꯨꯡꯗ ꯆꯠꯆꯔꯤꯅꯦ ꯃꯥꯁꯦ꯫ ꯈꯔ ꯀꯨꯏꯔꯦ ꯄꯄꯥ ꯂꯩꯉꯩꯗꯅ ꯄꯄꯥ ꯁꯣꯟꯕꯒꯤ ꯆꯠꯇꯔꯦꯀꯣ꯫ ꯑꯗꯣ ꯄꯄꯥ ꯂꯩꯇ꯭ꯔ ꯃꯇꯨꯡꯗꯅ ꯄꯄꯥ ꯂꯩꯇꯕꯒꯤ ꯆꯠꯇꯕ꯫ ꯑꯩ ꯅꯥꯕ ꯌꯦꯛꯄ ꯑꯗꯨꯃꯥꯏꯅ ꯃꯊꯪ ꯃꯊꯪ ꯑꯣꯏꯅ ꯃꯥꯁꯦ ꯈꯔ ꯀꯨꯏꯔ ꯃꯇꯨꯡꯗ ꯆꯠꯆꯔꯤꯅꯤ ꯃꯥꯏ ꯉꯁꯤ ꯆꯥꯛꯀꯧꯕꯁꯦ꯫ ꯔꯣꯡꯄꯨꯔꯗ ꯃꯥꯃꯣ ꯖꯩꯃꯅ ꯀꯧꯔꯤꯕ꯫ ꯑꯗꯣ ꯃꯥꯁꯦ ꯁꯟꯗꯦ ꯅꯨꯃꯤꯠꯁꯨ ꯆꯠꯀꯅꯤ꯫ ꯁꯟꯗꯦ ꯅꯨꯃꯤꯠꯇꯅ ꯃꯥꯃꯣ ꯑꯃꯈꯛꯀꯤ, ꯃꯣꯏꯒꯤ ꯀꯀꯥꯒꯤ ꯃꯆꯥꯅꯨꯄꯥ ꯑꯗꯨꯅ ꯀꯧꯔꯤꯕ, ꯑꯗꯨꯒ ꯑꯃꯨꯛ ꯆꯠꯇꯣꯔꯤꯕ꯫ ꯑꯅꯤꯔꯛ ꯆꯠꯇꯣꯔꯦ ꯃꯥꯁꯦ꯫ ꯑꯩꯅ ꯈꯔꯅꯤ ꯂꯩꯔꯒ ꯆꯠꯂꯅꯤ꯫ ꯍꯦꯜꯂꯣ ꯃꯌꯥꯝ, ꯀꯣꯏꯊꯔꯨꯒꯦ ꯉꯁꯤ ꯆꯥꯛꯀꯧꯕꯁꯦ꯫ ꯆꯥꯛꯀꯧꯕꯗꯤ ꯌꯨꯝꯗ ꯆꯠꯇꯔꯦ, ꯑꯗꯣ ꯀꯣꯏꯔꯨꯒꯦ ꯆꯠꯇ꯭ꯔꯁꯨ꯫ ꯆꯤꯆꯦ ꯍꯣꯏꯗ ꯆꯠꯂꯨꯒꯦ ꯃꯌꯥꯝ꯫ ꯆꯤꯆꯦ ꯍꯣꯏꯗ ꯆꯠꯂꯨꯗꯣꯏꯁꯤꯅ ꯀꯩꯒꯤꯅꯣ ꯍꯥꯏꯕꯗ, ꯑꯩꯈꯣꯏ ꯆꯤꯆꯦꯁꯦ ꯍꯟꯗꯛ ꯆꯥꯛꯀꯧꯕꯤꯗꯔꯦꯕꯀꯣ꯫ ꯃꯥꯁꯦ ꯆꯥꯛꯀꯧꯗꯔꯦ ꯍꯥꯏꯗꯤ ꯃꯥꯅꯁꯨ ꯑꯗꯨꯝ ꯅꯨꯡꯉꯥꯏꯇꯔꯦ, ꯀꯧꯔꯅꯨ ꯍꯥꯏꯔꯦ꯫ ꯑꯗꯣ ꯑꯩꯈꯣꯏꯁꯨ ꯑꯗꯨꯝ ꯅꯨꯡꯉꯥꯏꯇ꯭ꯔꯦꯀꯣ, ꯍꯟꯗꯛꯁꯦ ꯄꯣꯊꯥꯔꯦ꯫ ꯀꯩꯒꯤꯅꯣ ꯍꯥꯏꯔꯒꯅ, ꯑꯩꯈꯣꯏꯒꯤ ꯏꯅꯝꯃ ꯑꯃ ꯍꯟꯗꯛ ꯂꯩꯈꯤꯗꯕꯗꯣ, ꯑꯩꯈꯣꯏꯁꯦ ꯆꯍꯤꯒꯤ ꯆꯤꯆꯦ ꯍꯦꯛ ꯂꯨꯍꯣꯡꯕꯗꯒꯤ ꯍꯧꯔꯒ, ꯂꯨꯍꯣꯡꯗ꯭ꯔꯤꯉꯩꯗꯩꯁꯨ ꯏꯅꯝꯃꯁꯦ ꯑꯩꯈꯣꯏ ꯄꯄꯥꯒꯤ ꯃꯆꯟꯅꯨꯄꯤꯒꯤ ꯃꯆꯥꯅꯦꯕꯀꯣ꯫ ꯑꯗꯣ ꯃꯣꯏꯁꯦ ꯅꯨꯄꯥ ꯌꯥꯎꯖꯗꯕ, ꯑꯗꯨꯗꯨꯅ ꯅꯤꯅꯦ ꯑꯗꯣ ꯂꯩꯔꯤꯉꯩꯗꯒꯤ ꯑꯗꯨꯝ ꯏꯅꯝꯃꯁꯦ ꯂꯣꯏꯅꯔ ꯂꯣꯏꯅꯔꯒ ꯀꯧꯔꯒ ꯂꯥꯛꯏꯅꯦꯕ꯫ ꯑꯗꯣ ꯅꯤꯅꯦ ꯑꯗꯣ ꯂꯩꯈꯤꯗ꯭ꯔꯕ ꯃꯇꯨꯡꯗꯩꯁꯨ ꯑꯗꯨꯝ ꯆꯤꯆꯦꯒ ꯆꯍꯤ ꯈꯨꯗꯤꯡꯒꯤ ꯏꯅꯝꯃꯗꯣ ꯀꯧꯅ ꯑꯩꯈꯣꯏꯗ ꯃꯄꯥꯝ ꯑꯣꯏꯔꯤꯅꯦꯕ ꯃꯥꯒꯤꯀꯣ꯫ ꯑꯗꯨꯗꯨꯅ ꯃꯥꯁꯦ ꯂꯩꯈꯤꯗꯕꯒꯤ ꯆꯍꯤꯗꯣ ꯐꯥꯗ꯭ꯔꯤꯕꯅꯤꯅ ꯑꯗꯨꯝ ꯆꯤꯆꯦꯅꯁꯨ ꯃꯥꯁꯨ ꯅꯨꯡꯉꯥꯏꯇ꯭ꯔꯦ꯫ ꯑꯗꯨꯗꯩꯗꯤ ꯑꯗꯨꯝ ꯑꯩꯈꯣꯏꯅꯁꯨ ꯅꯨꯡꯉꯥꯏꯇ꯭ꯔꯦꯀꯣ, ꯑꯗꯣ ꯆꯤꯆꯦꯁꯨ ꯅꯨꯡꯉꯥꯏꯇ꯭ꯔꯦ꯫ ꯑꯗꯨꯅ ꯑꯩꯈꯣꯏ ꯍꯟꯗꯛ ꯆꯍꯤꯁꯦ ꯆꯥꯛꯇꯤ ꯀꯧꯗ꯭ꯔꯦꯕꯀꯣ꯫ ꯆꯥꯛꯀꯧꯗ꯭ꯔꯁꯨ, ꯑꯗꯣ ꯆꯥꯛꯀꯧꯗ꯭ꯔꯁꯨꯀꯣ, ꯑꯗꯨꯝꯅꯦ ꯆꯤꯆꯦꯒꯤ ꯀꯩꯅꯣꯝ ꯒꯤꯐ ꯑꯃꯈꯛ ꯑꯗꯨꯝ ꯆꯥꯛꯀꯧꯕꯒꯤ ꯄꯤꯕꯤꯔꯨꯒꯦ ꯍꯥꯏꯅ ꯑꯩꯒ ꯗꯤꯌꯥ ꯄꯄꯥꯒꯁꯦ ꯍꯧꯖꯤꯛ ꯆꯠꯀꯦ ꯇꯧꯔꯤꯅꯦꯕ꯫ ꯃꯥꯃꯤꯗꯤ ꯔꯣꯡꯄꯨꯔ ꯆꯠꯈꯔꯦ꯫ ꯑꯗꯣ ꯑꯩꯒ ꯗꯤꯌꯥ ꯄꯄꯥꯒꯅ, ꯗꯤꯌꯥꯒꯅ ꯍꯧꯖꯤꯛ ꯆꯤꯆꯦ ꯍꯣꯏꯗ ꯆꯠꯀꯦ ꯍꯥꯏꯅ ꯂꯣꯏꯁꯤꯟꯅ ꯊꯣꯛꯂꯛꯏꯅꯤ꯫ ꯑꯗꯨꯝ ꯌꯥꯝꯕ꯭ꯔꯥ ꯄꯤꯛꯄ꯭ꯔꯥ ꯆꯥꯎꯕ꯭ꯔꯥ ꯆꯍꯤꯒꯤ ꯑꯃꯈꯛ ꯅꯨꯡꯉꯥꯏꯇꯦꯅꯀꯣ꯫ ꯑꯗꯨꯝ ꯑꯗꯣ ꯆꯤꯆꯦꯒꯤ ꯑꯩꯅ ꯑꯗꯨꯝ ꯐꯤ ꯑꯃꯈꯛ ꯂꯧꯕꯤꯔꯦꯕꯀꯣ꯫ ꯃꯥꯒꯤ ꯌꯥꯝꯅ ꯑꯆꯧꯕꯗꯤ ꯇꯧꯗ꯭ꯔꯦ, ꯃꯆꯥ ꯑꯣꯏꯅ ꯑꯗꯨꯝ ꯑꯃꯈꯛ ꯂꯧꯕꯤꯔꯦ꯫ ꯑꯗꯨ ꯊꯤꯟꯕꯤꯔꯨꯒꯦ ꯇꯧꯔꯤꯅꯤ ꯍꯧꯖꯤꯛꯁꯦ꯫ ꯑꯗꯨ ꯆꯤꯆꯦꯅ ꯑꯗꯨꯝ ꯂꯥꯛꯑꯕꯅꯤꯅ ꯆꯥꯛ ꯆꯥꯔꯒ ꯆꯠꯂꯣ, ꯃꯥꯁꯨ ꯍꯌꯦꯡꯗꯩꯗꯤ ꯀꯣꯂꯦꯖ ꯍꯥꯡꯉꯅꯤ, ꯑꯃꯐꯥꯎ ꯁꯪꯉꯔꯣꯏ꯫ ꯑꯗꯣ ꯉꯁꯤ ꯑꯗꯨꯝ ꯆꯥꯛ ꯊꯣꯡꯉꯝꯃꯒꯦ꯫ ꯆꯥꯛ ꯑꯩꯈꯣꯏꯁꯨ ꯃꯥꯃꯤꯁꯨ ꯂꯩꯔꯔꯣꯏ, ꯗꯤꯌꯥ ꯄꯄꯥꯅꯁꯨ ꯊꯣꯡꯗꯣꯔꯤꯅꯤꯅ ꯑꯗꯨꯝ ꯆꯥꯛꯇꯣ ꯃꯣꯏꯗ ꯑꯣꯏꯅ ꯆꯥꯔꯁꯤ ꯍꯥꯏꯅ ꯆꯤꯆꯦꯅ ꯃꯣꯏꯗ ꯑꯣꯏꯅ ꯆꯥꯛꯁꯦ ꯆꯥꯔꯛꯑꯅꯦꯕ ꯉꯁꯤꯁꯦ꯫ ꯑꯗꯣ ꯌꯦꯡꯃꯤꯟꯅꯁꯤ ꯃꯌꯥꯝ꯫ ꯍꯧꯖꯤꯛꯁꯦ ꯊꯣꯛꯀꯦ ꯇꯧꯔꯤ꯫ ꯑꯣꯏꯃꯥ, ꯅꯨꯡꯁꯥ ꯁꯥꯕꯅ ꯂꯣꯏꯔꯦ ꯅꯪꯅ ꯊꯣꯡ ꯍꯥꯡꯗꯣꯔꯛꯇꯅ꯫ ꯑꯗꯣ ꯌꯦꯡꯃꯤꯟꯅꯁꯤ ꯃꯌꯥꯝ꯫ ꯑꯗꯨꯝ ꯑꯩꯈꯣꯏꯁꯦ ꯍꯧꯖꯤꯛ ꯊꯣꯛꯀꯦ ꯍꯥꯏꯅ ꯇꯧꯔꯤꯀꯣ꯫ ꯊꯣꯛꯑꯒ ꯌꯦꯡꯃꯤꯟꯅꯁꯤ꯫ ꯁꯤꯅ ꯆꯤꯆꯦꯒꯤ ꯄꯣꯠ ꯆꯩꯁꯤꯡꯅꯤꯀꯣ꯫ ꯍꯣꯔꯦꯟ ꯕꯤꯁꯀꯤꯠ ꯀꯔꯤ ꯀꯔꯥ꯫ ꯏꯅꯦꯒꯤ ꯈꯇꯥ ꯃꯤꯊꯥ ꯑꯝꯇꯪ ꯂꯩꯕꯤꯈꯤꯁꯤꯔꯣ? ꯑꯗꯒꯤ ꯃꯆꯥꯒ ꯈꯣꯡꯎꯞ ꯇꯣꯡꯉꯣ, ꯅꯪ ꯂꯩꯍꯧꯔꯒꯦ ꯍꯥꯏꯔꯣ? ꯑꯩꯒꯤ ꯈꯣꯡꯎꯞ ꯇꯣꯡꯅꯕ ꯍꯥꯏꯅ ꯈꯜꯂꯤ꯫ ꯁꯤ ꯑꯉꯥꯡꯁꯤꯅ ꯌꯦꯡꯉꯨ, ꯃꯄꯥꯁꯤꯅ ꯅꯍꯥꯟ ꯃꯊꯧ ꯂꯩꯇꯅ ꯏꯇꯥꯡꯅꯦ ꯋꯦꯕꯁꯥꯏꯠꯇꯒꯤ ꯑꯩ ꯎꯗ꯭ꯔꯤꯉꯩꯗ ꯈꯣꯡꯒ꯭ꯔꯥꯎꯁꯦ ꯂꯩꯁꯟꯅ ꯂꯩꯔꯝꯃꯦꯕ꯫ ꯉꯁꯤ ꯑꯍꯥꯟꯕ ꯁꯦꯠꯂꯤꯅꯤ, ꯆꯥꯗ꯭ꯔꯦ꯫ ꯃꯄꯥ ꯃꯆꯥ ꯆꯪꯅꯩ, ꯑꯉꯥꯎ ꯁꯦꯝꯗꯣꯔꯤ꯫ ꯑꯣꯇꯣ ꯂꯥꯛꯑꯦ ꯃꯌꯥꯝ, ꯑꯣꯇꯣ ꯉꯥꯏꯔꯝꯃꯤꯅꯤꯀꯣ ꯑꯩ ꯉꯁꯥꯏꯗꯒꯤ꯫ ꯑꯩꯈꯣꯏꯁꯦ ꯒꯥꯔꯤ ꯂꯩꯖꯗꯕꯅꯤꯅ ꯍꯧꯖꯤꯛꯀꯥꯟ ꯑꯣꯇꯣꯗ ꯌꯥꯝ ꯀꯟꯅ ꯅꯨꯡꯉꯥꯏꯖꯔꯤ꯫ ꯑꯣꯇꯣꯅ ꯏꯅꯨꯡ ꯅꯨꯡꯉꯥꯏ, ꯇꯣꯡꯖꯅꯤꯡꯗꯦ ꯃꯣꯏ ꯒꯥꯔꯤꯗꯣ꯫ ꯃꯣꯏ ꯌꯨꯝꯁꯦ ꯌꯥꯝ ꯁꯦꯝꯕ ꯍꯧꯒꯠꯂꯝꯃꯦꯍꯦ, ꯁꯦꯝꯖꯤꯜꯂꯝꯃꯦ꯫ ꯁꯤ ꯃꯃꯥꯡꯒꯁꯦ ꯈꯜꯂꯝꯃꯦ, ꯒ꯭ꯂꯥꯁ ꯇ꯭ꯔꯥꯟꯁꯄꯔꯦꯟꯅꯤ ꯈꯜꯂꯤꯁꯦ꯫ ꯒꯦꯠꯁꯤꯁꯨ ꯑꯣꯟꯊꯣꯛꯑꯝꯃꯦ꯫ ꯒꯦꯠꯁꯦ ꯑꯅꯧꯕ ꯑꯃ ꯁꯤꯟꯗꯣꯛꯏꯅꯦ, ꯍꯥꯟꯅꯒꯤꯗꯣ ꯅꯠꯇꯦ꯫ ꯕ꯭ꯂꯣꯛꯀꯁꯨ ꯊꯥꯔꯝꯃꯦꯅꯦ, ꯌꯥꯝ ꯇꯧꯔꯝꯃꯤ ꯃꯣꯏꯁꯦ꯫ ꯕ꯭ꯂꯣꯛꯀꯁꯨ ꯊꯥꯔꯝꯃꯦꯅꯦ ꯃꯈꯥꯁꯦ꯫ ꯇꯥꯕ꯭ꯔꯥ? ꯃꯈꯥꯁꯦ ꯕ꯭ꯂꯣꯛꯀꯁꯨ ꯊꯥꯔꯝꯃꯦꯅꯦ꯫ ꯌꯥꯝ ꯐꯖꯔꯝꯃꯦꯅꯦ꯫ ꯑꯣ, ꯃꯣꯏ ꯁꯨꯃꯥꯡ ꯄꯥꯛꯄꯅ ꯂꯣꯏꯔꯝꯃꯦꯅꯦ꯫ ꯑꯣ, ꯒꯥꯔꯤ ꯊꯝꯐꯝ ꯄꯥꯔꯀꯤꯡ ꯑꯣꯏ ꯁꯦꯝꯃꯝꯃꯤꯅꯦ ꯁꯤꯗ꯫ ꯆꯥꯎꯕꯅ ꯂꯣꯏꯔꯦ ꯃꯣꯏ ꯁꯨꯃꯥꯡꯁꯦ꯫ ꯁꯤ ꯍꯥꯞꯄꯗꯒꯤ ꯈꯨꯇꯤꯁꯤꯁꯨ ꯗꯤꯖꯥꯏꯟ ꯁꯦꯝꯃꯝꯃꯦꯅꯦ꯫ ꯐꯖꯔꯦ, ꯐꯖꯔꯦ꯫ ꯌꯥꯝ ꯐꯖꯔꯝꯃꯦ ꯃꯣꯏ ꯕ꯭ꯂꯣꯛꯁꯇ, ꯐꯖꯩ꯫ ꯁꯤꯗ ꯒꯦꯔꯦꯖ ꯑꯃ ꯂꯩꯔꯝꯕꯅꯤ ꯊꯨꯒꯥꯏ꯫ ꯐꯖꯔꯝꯃꯦꯍꯦ꯫ ꯌꯥꯝ ꯐꯖꯔꯝꯃꯦꯍꯦ ꯅꯣꯏ ꯌꯨꯝꯁꯦ꯫ ꯒꯦꯠꯀ ꯗꯥꯔꯤꯒꯁꯦ꯫ ꯀꯩꯗꯧꯅꯔꯤꯕ ꯅꯕꯥꯅꯤꯅ? ꯑꯩ ꯖꯝꯕꯥ ꯇꯧꯒꯦ, ꯃꯥ ꯍꯥꯏꯕꯒꯤ ꯆꯠꯂꯨ ꯍꯥꯏ꯫ ꯃꯥ ꯆꯠꯇꯦ꯫ ꯅꯪ ꯕꯥꯊꯔꯨꯝꯗ ꯇꯧꯗꯣꯏꯅꯤ, ꯃꯥ ꯁꯤꯗ ꯂꯩꯔ ꯀꯩꯗꯧꯒꯦ? ꯅꯠꯇꯦ, ꯑꯩ ꯐꯃꯨꯡꯗ ꯇꯧꯒꯅꯤ꯫ ꯀꯩꯅꯣ, ꯐꯃꯨꯡꯗ ꯖꯝꯕꯥ ꯇꯧꯅꯕ꯭ꯔꯥꯅꯦ? ꯐꯃꯨꯡꯗ ꯖꯝꯕꯥ ꯇꯧꯅꯕ꯭ꯔꯥꯅꯦ? ꯅꯪ ꯄꯥꯅꯤ ꯄꯥꯅ ꯄꯨꯔꯛꯏꯅꯤ꯫ ꯅꯪ ꯁꯔꯨꯛꯀꯤ ꯆꯥꯛꯀꯧꯕꯒꯤ ꯀꯩꯅꯣꯅꯤ ꯑꯗꯨꯗꯣ꯫ ꯌꯨꯝꯗꯗꯤ ꯂꯥꯛꯇ꯭ꯔꯕꯅꯤꯅ ꯑꯩꯅ ꯇꯣꯒꯣꯒꯤ ꯘꯤ ꯄꯨꯔꯛꯄꯅꯤ꯫ ꯑꯩꯈꯣꯏ ꯑꯥꯒꯤ ꯘꯤꯗꯨꯅꯤ ꯏꯁꯄꯤꯁꯦꯜ꯫ ꯍꯟꯗꯛꯀꯤ ꯆꯥꯛꯀꯧꯕꯁꯦ, ꯍꯣꯏ, ꯃꯌꯥꯝꯒꯤ ꯚꯥꯏꯗꯨꯁ ꯑꯣꯏꯔꯦ꯫ ꯑꯩꯈꯣꯏꯅ ꯑꯣꯏꯅ ꯂꯥꯛꯑꯦ꯫ ꯑꯗꯨ ꯔꯣꯁꯒꯨꯂꯥ, ꯗꯣꯏ꯫ ꯚꯥꯏꯅ ꯆꯠꯂꯤ ꯑꯗꯣ꯫ ꯀꯔꯤ ꯇꯥꯏꯞꯀꯤ ꯔꯣꯁꯒꯨꯂꯥꯅꯣ ꯈꯪꯗꯦ, ꯃꯥ ꯆꯠꯂ ꯂꯩꯔꯨꯏꯅꯦ ꯑꯌꯨꯛꯇ꯫ ꯑꯣ, ꯑꯉꯧꯕ ꯅꯪ ꯍꯟꯗꯛ ꯌꯥꯝ ꯄꯥꯝꯃꯤ, ꯅꯣꯡꯃꯒꯤ ꯑꯅꯤ ꯑꯅꯤ ꯆꯥꯏ ꯍꯥꯏꯗꯣ꯫ ꯅꯣꯡꯃꯒꯤ ꯑꯅꯤ ꯑꯅꯤ ꯆꯥꯏ ꯍꯥꯏꯗꯨꯒ ꯃꯥ ꯁꯤ ꯑꯣꯏꯅ ꯄꯨꯔꯛꯑ ꯃꯥꯜꯂꯦ꯫ ꯅꯣꯡꯃꯒꯤ ꯔꯣꯁꯒꯨꯂꯥ ꯑꯅꯤ ꯑꯅꯤ ꯆꯥꯔꯤ ꯑꯩꯈꯣꯏꯁꯦ ꯍꯧꯖꯤꯛ꯫ ꯑꯗꯨ ꯁꯝꯄꯥꯄꯤꯅꯤ꯫ ꯏꯁ, ꯃꯊꯦꯜ ꯌꯥꯝ ꯇꯧꯔꯝꯃꯤꯍꯦ ꯅꯨꯄꯤꯁꯦ꯫ ꯆꯨꯝꯗꯣꯡ, ꯏꯂꯤꯁꯥ, ꯁꯂꯥꯗ꯫ ꯁꯤꯅ ꯆꯠꯅꯤꯅꯦ꯫ ꯈꯥꯃꯦꯟꯒꯤ ꯑꯥꯗ ꯃꯣꯔꯣꯛ ꯃꯦꯠꯅꯕ ꯂꯩꯔꯦ꯫ ꯃꯊꯦꯜ ꯌꯥꯝ ꯇꯧꯊꯔꯝꯃꯦ ꯅꯨꯄꯤꯁꯦ꯫ ꯅꯪ ꯀꯔꯝꯕ ꯄꯤꯁ ꯍꯥꯞꯄꯣ? ꯗꯦꯁꯥ ꯄꯤꯁ ꯑꯃ ꯍꯥꯞꯄꯣ꯫ ꯃꯔꯨꯝ ꯆꯥꯗꯦ꯫ ꯃꯔꯨꯝ ꯆꯥꯗꯦ꯫ ꯃꯔꯨꯝ ꯆꯥꯗꯦ꯫ ꯆꯥꯕ ꯂꯣꯏꯔꯦ ꯃꯌꯥꯝ꯫ ꯗꯣꯏ ꯑꯃꯨꯛ ꯆꯥꯈꯤꯒꯦ꯫ ꯗꯣꯏꯁꯤꯗ ꯔꯣꯁꯒꯨꯜꯂꯥ ꯊꯥꯗꯔ ꯆꯥꯗꯣꯏꯅꯦ ꯑꯩꯁꯦ꯫ ꯅꯍꯥꯟ ꯑꯩꯈꯣꯏ ꯀꯣꯏꯕ ꯍꯧꯔꯛꯄꯗꯒꯤ ꯑꯊꯨꯝꯕꯁꯦ ꯐꯖ ꯆꯥꯔꯛꯏ꯫ ꯀꯔꯤꯝ ꯀꯟꯇ꯭ꯔꯣꯜ ꯂꯩꯇꯅꯒꯤ ꯑꯩꯒꯤ ꯆꯥꯛꯀꯧꯕ ꯂꯣꯏꯔꯒ ꯑꯣꯏꯅ ꯍꯧꯔꯒꯦ ꯗꯥꯏꯠꯁꯦ꯫ ꯌꯥꯔꯣꯏ ꯅꯠꯇ꯭ꯔꯗꯤ꯫ ꯗꯣꯏ ꯆꯥꯒꯗ꯭ꯔꯥ? ꯔꯣꯁꯒꯨꯂꯥꯗꯤ ꯄꯤꯖꯧꯔꯅꯨ, ꯃꯥ ꯑꯃ ꯆꯥꯈ꯭ꯔꯕꯅꯤ꯫ ꯆꯥꯏꯒꯦ ꯑꯝꯇ꯫ ꯆꯥꯏꯒꯦ꯫ ꯆꯦ ꯇꯦꯡꯀꯣꯠꯁꯦ ꯄꯤꯌꯦ꯫ ꯍꯥꯎꯔꯦ꯫ ꯑꯣꯛꯑꯦ ꯏꯕꯦꯝꯃ꯫ ꯑꯩ ꯍꯟꯗꯛ ꯆꯥꯔꯤ ꯑꯊꯨꯝꯕꯁꯦ ꯀꯤꯔꯦ ꯏꯁꯥ ꯏꯇꯣꯝꯇ꯫ ꯑꯅꯤ꯫ ꯍꯣꯏ꯫ ꯏꯕꯥꯏ ꯗꯣꯏ ꯃꯍꯤꯗꯣ ꯍꯥꯟꯅ ꯊꯛꯆꯜꯂꯣ, ꯑꯩ ꯗꯣꯏꯗꯣ ꯍꯥꯟꯅ ꯊꯛꯏ꯫ ꯊꯨꯝꯃꯦ ꯃꯥꯏ ꯗꯣꯏꯁꯦ꯫ ꯁꯤꯗ ꯂꯩꯔꯦ ꯃꯌꯥꯝ, ꯁꯤꯗꯒꯤ ꯗꯣꯈꯤꯅꯥ꯫ ꯑꯩ ꯎꯠꯍꯧꯗꯔꯦ꯫ ꯊꯧꯁꯦ ꯕ꯭ꯂꯣꯛ ꯅꯝꯃꯤ꯫ ꯁꯤꯗ ꯂꯩꯔꯦ ꯃꯥꯒꯤꯁꯦ, ꯃꯥꯏ ꯃꯆꯨꯁꯦ ꯑꯩ ꯑꯗꯨꯝ ꯄꯥꯝꯃꯦ ꯌꯥꯝꯅ꯫ ꯑꯣꯔꯗꯔ ꯇꯧꯔꯒ ꯂꯧꯕꯤꯔꯤꯅꯦꯕ ꯑꯩꯅ꯫ ꯌꯥꯝ ꯇꯥꯡꯕꯗꯤ ꯇꯧꯗ꯭ꯔꯦꯗ ꯃꯌꯥꯝ, ꯆꯥꯛꯁꯨ ꯆꯥꯛꯀꯧꯗ꯭ꯔꯕꯅꯤꯅ꯫ ꯑꯩꯅ ꯃꯥꯃꯤꯅ ꯌꯥꯝ ꯇꯥꯡꯕ ꯇꯧꯔꯨꯔꯅꯨ ꯍꯥꯏ꯫ ꯑꯗꯨꯅ ꯃꯥꯃꯤꯕꯨ ꯎꯍꯧꯗꯔꯦ꯫ ꯀꯂꯔꯁꯦ ꯑꯩꯅ ꯑꯣꯔꯗꯔ ꯇꯧꯕꯗꯣ ꯑꯗꯨꯝ ꯉꯁꯤ ꯊꯨꯡꯉꯔꯕꯅꯦꯕꯀꯣ, ꯑꯗꯨꯝ ꯄꯨꯂꯥꯛꯑꯦ꯫ ꯃꯥꯃꯤ ꯆꯠꯈ꯭ꯔꯒ ꯂꯥꯛꯑꯕ ꯐꯤꯁꯦ꯫ ꯚꯤꯗꯤꯑꯣꯗ ꯎꯕ ꯍꯥꯏꯗꯨꯅꯤ ꯃꯥꯃꯤ ꯍꯣꯔꯦꯟ꯫ ꯗꯈꯤꯅꯥ ꯍꯥꯞꯄꯦ, ꯂꯨꯄꯥ 10ꯈꯛ꯫ ꯄꯩꯁꯥ ꯑꯆꯣꯏꯕ ꯌꯥꯎꯗꯔꯦ꯫ ꯄꯩꯁꯥ ꯑꯆꯣꯏꯕ ꯄꯨꯔꯛꯄ ꯀꯥꯎꯔꯦ ꯍꯥꯏꯁꯤꯅ꯫ ꯂꯨꯄꯥ 10ꯈꯛ ꯌꯥꯎꯔꯦ ꯄꯥꯔꯁꯇ꯫ 10ꯈꯛ ꯍꯥꯞꯄꯦ꯫ ꯅꯣꯏꯕꯥꯅꯤ ꯈꯟꯅꯕꯁꯦ ꯂꯦꯞꯄꯨꯀꯣ꯫ ꯆꯠꯇ꯭ꯔꯣꯕꯅꯤ, ꯆꯠꯂꯝꯗꯥꯏ ꯇꯧꯔꯕꯥꯎ ꯈꯟꯅꯕ ꯂꯦꯞꯇꯕꯤꯁꯦ ꯇꯧꯅꯨ꯫ ꯂꯣꯛ ꯊꯨꯡꯗꯣꯏꯔꯥ ꯈꯪꯗꯦ ꯑꯩꯅ꯫ ꯐꯝꯃꯣ, ꯐꯝꯃꯣ, ꯗꯈꯤꯅꯥ ꯇꯧꯔꯒꯦ꯫ ꯗꯈꯤꯅꯥ ꯇꯧꯊꯔꯝꯃꯒꯦ ꯃꯌꯥꯝ, ꯆꯠꯂꯒꯦ꯫ ꯋꯥꯔꯦ꯫ ꯆꯤꯡꯒꯅ ꯄꯤꯖꯗꯅ ꯏꯁꯥꯁꯦ ꯎꯏꯔꯦ꯫ ꯃꯈꯨꯠꯇ ꯑꯗꯨꯝ ꯄꯤꯔꯣ, ꯃꯈꯨꯠꯇ꯫ ꯑꯩꯁꯨ ꯈꯨꯔꯝꯍꯧꯒꯦ ꯉꯁꯤ ꯃꯇꯥ ꯆꯥꯔꯤꯉꯩꯁꯤꯗ꯫ ꯗꯤꯌꯥ꯫ ꯐꯖꯅ ꯆꯪꯉ ꯈꯨꯔꯝ, ꯃꯈꯣꯡ ꯄꯥꯏꯌꯨ꯫ ꯃꯈꯣꯡ ꯊꯦꯡꯉꯨ꯫ ꯀꯔꯤ ꯅꯪ ꯅꯠꯇꯦ꯫ ꯚꯥꯏꯅ ꯈꯨꯔꯝꯗꯣꯏꯕ, ꯚꯥꯏꯅ꯫ ꯌꯥꯔꯦ, ꯌꯥꯔꯦ, ꯌꯥꯔꯦ꯫ ꯇꯣꯒꯣ ꯆꯣ, ꯇꯣꯒꯣ꯫ ꯑꯩ ꯄꯥ, ꯅꯪꯅꯤ ꯉꯥꯏꯔꯤꯁꯦ, ꯇꯣꯒꯣ꯫ ꯆꯩ ꯆꯥ ꯇꯥꯔꯦ ꯅꯪ꯫ ꯆꯠꯂꯨ꯫ अच्छे से, अच्छे से, धीरे धीरे꯫ ꯐꯖꯅ, ꯐꯖꯅ ꯈꯣꯏꯔꯝꯃꯨ꯫ ꯂꯥꯏꯔꯤꯛ ꯍꯩꯔꯣ꯫ ꯌꯥꯔꯦ, ꯌꯥꯔꯦ꯫ ꯃꯆꯥ ꯆꯣꯀ꯭ꯂꯦꯠ ꯂꯩ ꯆꯥ꯫ ꯆꯤꯆꯦꯅ ꯍꯥꯞꯄꯤꯔꯤꯅꯦ ꯃꯌꯥꯝꯁꯤꯅ ꯑꯩꯒꯤ ꯁꯔꯨꯛ ꯆꯥꯛꯀꯧꯕꯒꯤ ꯃꯥꯅ ꯔꯤꯇꯔꯟ ꯒꯤꯐ꯫ ꯑꯩꯒꯤꯗꯤ ꯀꯗꯥꯏ? ꯅꯨꯄꯤ ꯃꯁꯦꯟ꯫ ꯅꯨꯄꯤ ꯃꯁꯦꯟ, ꯅꯨꯄꯥ ꯌꯥꯎ ꯌꯥꯗꯦ꯫ ꯌꯥꯝ ꯐꯖꯔꯦ ꯐꯤꯁꯥꯔꯤꯅꯤ꯫ ꯀꯂꯔꯁꯦ ꯑꯩꯉꯣꯟꯗ ꯄꯛꯀꯗ꯭ꯔꯥ? ꯄꯛꯀꯅꯤ꯫ ꯄꯛꯀꯗ꯭ꯔꯥ? ꯄꯛꯀꯅꯤ꯫ ꯑꯝꯐꯥꯎ ꯁꯦꯠꯇ꯭ꯔꯤ ꯑꯩ ꯁꯨꯃꯥꯏꯅ ꯌꯥꯛꯄ ꯃꯌꯥꯝ ꯀꯂꯔ꯫ ꯈꯔ ꯍꯥꯏꯕꯤꯔꯛꯎ꯫ ꯑꯩ ꯁꯨꯃꯥꯏꯅ ꯌꯥꯛꯄ ꯀꯂꯔ ꯍꯟꯗꯛꯅ ꯑꯍꯥꯟꯕꯅꯤ ꯀꯃꯦꯟꯇ ꯁꯦꯠꯇꯣꯏꯁꯦ꯫ ꯈꯔ ꯄꯤꯕꯤꯔꯛꯎ ꯍꯥꯏꯕꯅꯦ, ꯄꯛꯀꯗ꯭ꯔꯥ ꯍꯥꯏꯅ ꯅꯉꯣꯟꯗ꯫ ꯀꯂꯔ ꯑꯖꯥꯛꯄ ꯁꯦꯠꯇꯦꯕ ꯑꯩ꯫ ꯀꯌꯥꯅꯣ ꯄꯤꯔꯤꯗꯣ, ꯃꯥꯝꯆꯧꯅ? ꯀꯌꯥꯅꯣ ꯄꯤꯔꯤꯗꯣ? 200꯫ 200꯫ ꯃꯥꯝꯆꯧꯗ ꯄꯩꯁꯥ ꯀꯦꯁ ꯌꯥꯎꯗꯦ ꯍꯥꯏꯅꯦ꯫ ꯅꯪꯁꯨ ꯑꯣꯟꯂꯥꯏꯟ ꯂꯩꯔꯗꯤ ꯑꯣꯟꯂꯥꯏꯟꯗ ꯀꯥꯞꯆꯕ꯫ ꯅꯪꯒꯤꯁꯨ ꯃꯣꯕꯥꯏꯜ ꯑꯃ ꯂꯩꯕꯤꯔꯣ ꯍꯥꯏꯌꯨꯅ, ꯃꯤ ꯊꯣꯏꯕꯤꯗꯤ ꯑꯥꯏꯐꯣꯟ ꯂꯩꯕꯤꯌꯨ ꯍꯥꯏ꯫ ꯑꯁꯤ ꯄꯨꯕꯩꯔꯣ? ꯑꯩꯈꯣꯏ ꯕꯦꯒꯇꯣ ꯄꯨꯖꯔꯛꯑꯒꯦ ꯆꯤꯆꯦ ꯇꯧꯔꯤꯁꯦ ꯌꯦꯡꯉꯨꯅꯦꯁꯦ꯫ ꯑꯩꯌꯥ, ꯀꯩꯅꯣꯅꯦ? ꯂꯧꯔꯣ, ꯂꯧꯔꯣ꯫ ꯏꯀꯥꯏ ꯃꯥꯜꯂꯦ꯫ ꯌꯥꯝꯃꯜꯂꯦꯍꯦ꯫ Thank you ꯍꯥꯏꯔꯣ, thank you ꯍꯥꯏꯔꯣ꯫ Thank you ꯍꯥꯏꯔꯣ꯫ ꯇꯨꯒꯨ ꯅꯦꯠꯀꯅꯨꯅꯦ ꯅꯪꯕꯨ꯫ ꯍꯌꯦꯡ ꯁꯦꯇꯔꯗꯦ ꯀꯣꯂꯦꯖ ꯂꯥꯛꯄꯗ ꯆꯪꯉꯛꯎ ꯌꯨꯝꯗ꯫ ꯁꯦꯇꯔꯗꯦ ꯀꯣꯂꯦꯖ ꯂꯥꯛꯄꯗ ꯑꯗꯨꯝ ꯆꯪꯉꯛꯑꯣꯕ꯫ ꯁꯟꯗꯦꯗꯤ ꯑꯩꯈꯣꯏ ꯆꯠꯇꯣꯏꯅꯦ꯫ ꯅꯪ ꯉꯁꯤ ꯂꯩꯗꯣꯏꯔꯣ ꯅꯪ ꯐꯣꯟꯗꯣ? ꯐꯣꯟ ꯂꯩꯅꯦ ꯍꯥꯏꯁꯦ ꯀꯟꯐ꯭ꯌꯨꯁ ꯑꯣꯏ ꯂꯩꯔꯦ꯫ ꯐꯔꯦ, ꯐꯔꯦ, ꯆꯠꯂꯦ, ꯌꯨꯝ ꯌꯧꯔ ꯁꯨꯅꯁꯤ꯫ ꯑꯩꯒꯤ ꯐꯣꯟꯗꯣ ꯕ꯭ꯂꯣꯛ ꯂꯣꯏꯅ ꯑꯣꯄꯟ ꯇꯧꯊꯣꯛꯑꯣ꯫ ꯌꯨꯝ ꯌꯧꯔ ꯁꯨꯅꯔꯁꯤ꯫ ꯑꯣꯄꯟ ꯇꯧꯔꯣ꯫ ꯀꯩꯅꯣ ꯅꯪꯁꯨ ꯆꯠꯂꯒꯦ ꯍꯥꯏꯔꯣ? ꯀꯩꯅꯣ ꯍꯤꯒꯠꯄꯩ ꯆꯥꯡꯁꯦ꯫ ꯆꯠꯂꯣ, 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 ꯑꯩꯈꯣꯏ ꯑꯅꯤ ꯆꯠꯂꯤꯁꯦ, ꯕꯥꯏ ꯕꯥꯏ꯫ ꯐꯣꯟ ꯇꯧꯔꯣ꯫ ꯑꯣ꯫ ꯊꯣꯛꯑꯦ꯫ ꯆꯥꯁꯜꯂꯒ ꯋꯥꯔꯦ ꯃꯌꯥꯝ, ꯐꯖꯅ ꯆꯥꯁꯜꯂꯦ꯫ ꯇꯨꯝꯅꯤꯡꯉꯦ꯫ ꯇꯨꯝꯅꯤꯡꯉꯦ, ꯑꯗꯨꯝ ꯆꯥ ꯆꯠꯂꯣ, ꯇꯨꯝꯒꯦ꯫ ꯃꯤꯁꯇꯤ ꯐꯅ ꯑꯍꯥꯎꯕ ꯑꯝꯇ ꯆꯥꯗꯕ꯫ ꯈꯪꯗꯦ, ꯆꯥꯗꯕ꯫ ꯃꯌꯥꯝ ꯑꯩꯁꯦ ꯇꯥꯅꯤꯡꯗꯔꯦ, ꯅꯣꯏ ꯅꯄꯥ ꯅꯆꯥꯒꯤ ꯅꯨꯡꯁꯤꯒ ꯅꯨꯡꯁꯤꯗꯦꯒꯁꯦ꯫ ꯃꯌꯥꯝ ꯑꯩꯁꯦ ꯀꯣꯛꯀꯁꯦ ꯊꯥꯎ ꯇꯤꯡꯈꯠꯅ ꯇꯩꯁꯜꯂꯨꯔꯦꯀꯣ꯫ ꯊꯥꯎ ꯇꯤꯡꯈꯠꯅ ꯇꯩꯁꯜ ꯂꯣꯏꯔꯒ ꯆꯤꯆꯦꯁꯤꯅ ꯃꯣꯕꯥꯏꯜ ꯂꯩꯕꯒꯤ ꯊꯣꯛꯂꯧ ꯍꯥꯏꯅ ꯑꯩꯗꯤ ꯊꯣꯛꯑꯔꯣꯏ ꯀꯣꯛꯁꯦ꯫ ꯍꯌꯦꯡꯁꯨ ꯂꯨꯊꯣꯛꯀꯦ, ꯂꯋꯥꯏꯁꯤꯁꯨ ꯁꯥꯏ ꯍꯥꯏꯅ ꯊꯥꯎꯁꯦ ꯇꯤꯡꯈꯠꯅ ꯍꯥꯞꯄꯒ ꯇꯩꯁꯜꯂꯨꯔꯕ꯫ ꯑꯗꯣ ꯃꯥꯅ ꯃꯥꯏ ꯃꯣꯕꯥꯏꯜ ꯂꯩꯅꯤ, ꯑꯝꯇ ꯊꯣꯛꯂꯛꯑꯣ ꯍꯥꯏꯅ ꯔꯤꯌꯥ ꯄꯄꯥꯒ ꯑꯩꯒꯁꯦ ꯊꯣꯛꯀꯦ ꯇꯧꯔꯤ꯫ ꯍꯧꯖꯤꯛ ꯃꯥꯃꯤ ꯆꯥꯛꯀꯧ ꯆꯠꯈꯤꯕ ꯂꯥꯛꯇ꯭ꯔꯤ꯫ ꯃꯥꯏ ꯆꯥꯛꯀꯧꯕꯁꯦ ꯏꯅꯛ ꯅꯛꯅꯒꯤ ꯌꯥꯝ ꯊꯦꯡꯉꯦ꯫ ꯑꯗꯣ ꯃꯥꯃꯤ ꯂꯥꯛꯑꯒ ꯗꯤꯌꯥꯒ ꯂꯩꯍꯧꯗꯣꯔꯤꯅꯦꯕ꯫ ꯃꯥꯃꯤ ꯁꯪꯉꯤꯅꯤ, ꯑꯩꯈꯣꯏꯒꯤ ꯍꯧꯖꯤꯛ ꯌꯧꯔꯛꯇꯣꯔꯦꯗꯤ ꯍꯥꯏ꯫ ꯃꯥꯃꯤ ꯂꯥꯛꯑꯒ ꯊꯣꯛꯀꯦ ꯍꯥꯏꯅ꯫ ꯁꯦ, ꯆꯤꯆꯦꯁꯦ ꯉꯁꯥꯏꯗꯒꯤ 15 ꯄ꯭ꯂꯁ ꯂꯩꯅꯦꯅ, ꯁꯣꯔꯤ, 16 ꯄ꯭ꯂꯁ ꯂꯩꯅꯦ ꯍꯥꯏꯅ ꯇꯧꯔꯝꯃꯤꯅꯦꯕꯀꯣ꯫ ꯑꯗꯣ ꯃꯧꯄꯥ ꯅꯤꯄꯥꯅ ꯕ꯭ꯔꯦꯟ ꯋꯥꯁ ꯇꯧꯔꯦ꯫ ꯑꯗꯣ ꯄ꯭ꯔꯣ ꯃꯦꯛꯁ ꯑꯣꯏꯅ ꯂꯧꯔꯅꯤ ꯍꯥꯏ ꯃꯥꯁꯨ ꯍꯧꯖꯤꯛꯁꯦ꯫ ꯑꯗꯣ ꯌꯦꯡꯍꯜꯂꯛꯀꯦ ꯃꯌꯥꯝ ꯍꯣꯔꯦꯟ ꯂꯩꯔꯒ ꯀꯃꯥꯏꯅ ꯇꯧꯕ ꯍꯥꯏꯗꯣ꯫ ꯂꯥꯛꯑꯕ ꯈꯪꯗꯦ ꯃꯥꯃꯤꯁꯦ꯫ ꯂꯥꯛꯇꯦꯅꯦ꯫ ꯒꯥꯔꯤ ꯂꯥꯛꯄ ꯃꯥꯜꯂꯦ꯫ ꯊꯣꯛꯑꯅꯤꯗ ꯍꯌꯦꯡꯗꯤ꯫ ꯚꯔꯥ ꯀꯥꯡꯕꯨ ꯂꯥꯛꯑ ꯃꯥꯜꯂꯦ꯫ ꯂꯥꯏꯠꯀ ꯐꯦꯟꯒ ꯊꯥꯕ ꯍꯧꯔꯦ꯫ ꯉꯁꯤꯈꯛ ꯂꯩꯖꯔꯁꯅꯨ꯫ ꯃꯥꯃꯤ ꯂꯥꯛꯑ ꯃꯥꯜꯂꯦ꯫ ꯃꯥꯃꯤ ꯂꯥꯛꯑꯦ꯫ ꯅꯨꯡꯉꯥꯏꯔꯛꯄ꯭ꯔꯣ? ꯅꯨꯡꯉꯥꯏꯔꯛꯑꯦꯗꯅ, ꯒꯥꯔꯤ ꯉꯥꯏꯅꯕꯗ꯫ ꯇꯥꯃꯣ ꯐꯤꯒ ꯍꯣꯡꯗꯣꯔꯛꯇ꯭ꯔꯕꯣ ꯅ? ꯍꯣꯡꯗꯣꯔꯛꯇ꯭ꯔꯦꯗ, ꯑꯣꯂꯥꯡꯕꯁꯤꯒ꯫ ꯂꯥꯛꯑꯣ, ꯂꯥꯛꯑꯣ꯫ ꯃꯝꯃꯁꯦ ꯀꯩꯗꯧꯅꯤ? ꯍꯤꯟꯖꯥꯡ ꯀꯔꯝꯕꯗ ꯌꯥꯎꯔꯤꯅꯣ? ꯑꯩ ꯐꯤꯗꯣ ꯄꯥꯏꯔꯒꯦ ꯑꯗꯨꯑꯣꯏꯗꯤ꯫ ꯃꯥꯃꯤꯒꯤ ꯗꯣꯈꯤꯅꯥ ꯑꯣꯏ ꯃꯥꯜꯂꯦꯅꯦ꯫ ꯌꯥꯝ ꯐꯖꯕ ꯐꯤꯗꯨꯞ ꯑꯃꯁꯨ꯫ ꯀꯩ ꯍꯥꯏ? ꯀꯩꯅꯣꯒꯤ ꯃꯨꯒꯥꯗꯣ ꯑꯣꯏ ꯃꯥꯜꯂꯦ꯫ ꯀꯩꯅꯣꯝ ꯍꯥꯏꯗꯥꯏꯅꯦ, ꯀꯩꯅꯣꯝ ꯃꯨꯒꯥ ꯍꯥꯏꯅ ꯍꯟꯗꯛ ꯌꯥꯝ ꯆꯠꯅꯔꯤꯕꯅꯤ꯫ ꯂꯨꯄꯥ 1000ꯁꯨ ꯌꯥꯎꯔꯤꯍꯦ ꯃꯥꯒꯤꯁꯦ꯫ ꯌꯥꯝ ꯐꯖꯔꯤꯍꯦ꯫ ꯑꯇꯩꯁꯨ ꯀꯩ ꯀꯩꯅꯣ ꯃꯌꯥꯝ ꯌꯥꯎꯔꯤ, ꯍꯣꯔꯦꯟ ꯂꯥꯛꯑꯒ ꯑꯣꯏꯅ ꯌꯦꯡꯍꯜꯂꯒꯦ꯫ ꯑꯦ, ꯀꯩꯅꯣ ꯅꯪ ꯅꯕꯣꯛ ꯀꯩ ꯀꯩꯅꯣ ꯌꯥꯝ ꯌꯥꯎꯔꯛꯏꯌꯦ, ꯌꯥꯝ ꯍꯥꯞꯄꯛꯏꯌꯦ꯫ ꯔꯥꯖꯦꯁ꯭ꯔꯤ ꯃꯨꯒꯥꯒꯤ ꯐꯤ꯫ ꯆꯨꯅꯤꯒꯁꯨ ꯌꯥꯝ ꯐꯖꯩ꯫ ꯀꯩꯅꯣ ꯄꯨꯊꯣꯛꯑ ꯆꯥ ꯍꯧꯒꯠꯈꯔꯦꯅꯦ꯫ ꯑꯊꯨꯝꯕ ꯍꯥꯞꯄꯛ ꯃꯥꯜꯂꯦꯅꯦ꯫ ꯄꯨꯊꯣꯛꯑ ꯆꯥ ꯍꯧꯒꯠꯈ꯭ꯔꯦ꯫ ꯂꯗꯨꯅꯤꯅꯦ ꯂꯣꯏꯒꯅ ꯂꯧ ꯆꯥ ꯍꯧꯒꯠꯈꯔꯦꯅꯦ꯫ ꯐꯥꯒ ꯆꯥ ꯂꯩꯔꯦ ꯐꯖꯅ꯫ ꯀꯩ ꯀꯩꯅꯣ ꯑꯊꯨꯝꯕ ꯂꯗꯨꯁꯤꯅꯤ, ꯑꯇꯩꯗꯤ ꯑꯊꯨꯝꯕ ꯌꯥꯎꯗ꯭ꯔ ꯃꯥꯜꯂꯦ꯫ ꯌꯥꯎꯔꯤ꯫ ꯆꯥꯛ ꯍꯤꯟꯖꯥꯡ ꯄꯣꯔꯛꯑꯦ ꯍꯥꯏꯔꯣ? ꯊꯣꯡꯗꯁꯨ ꯌꯥꯔꯦꯅ ꯅꯪꯒꯤꯅ꯫ ꯐꯔꯦ ꯐꯔꯦ, ꯃꯣꯕꯥꯏꯜ ꯂꯩꯔꯨꯈꯤꯒꯦ ꯑꯩꯈꯣꯏ꯫ ꯇꯣꯡꯗꯣ ꯐꯦꯟ ꯃꯈꯥ ꯐꯖ ꯐꯝ ꯂꯩꯔꯝꯃꯣ꯫ ꯆꯠꯂꯨꯈꯤꯒꯦ ꯃꯌꯥꯝ꯫ ꯆꯪꯉꯦ ꯃꯌꯥꯝ ꯃꯣꯜ ꯃꯅꯨꯡꯗ꯫ ꯃꯥꯏꯗ ꯊꯥꯎ ꯇꯤꯡꯉꯩ ꯇꯩꯁꯟꯅ ꯇꯧꯔꯤꯁꯦ꯫ ꯌꯦꯡꯒꯦ ꯍꯥꯏ ꯂꯥꯛꯏꯅꯦ ꯑꯍꯥꯟꯕ꯫ ꯃꯣꯏꯁꯦ ꯚꯤꯗꯤꯑꯣ ꯄꯤꯗꯕꯅꯤ ꯃꯅꯨꯡꯗ꯫ ꯉꯛꯇꯔꯦ ꯃꯌꯥꯝ, 17 ꯄ꯭ꯔꯣ ꯃꯦꯛꯁ ꯂꯩꯔꯝꯗꯔꯦ꯫ ꯆꯤꯆꯦꯅ 16ꯗꯤ ꯍꯪꯕ꯭ꯔꯥ? 16 ꯄ꯭ꯔꯣ ꯃꯦꯛꯁ ꯍꯪꯉꯣ, ꯍꯪꯁꯤ ꯍꯥꯏꯔꯣ? ꯍꯥ? 16 ꯄ꯭ꯔꯣ ꯃꯦꯛꯁ ꯍꯪꯁꯤ ꯍꯥꯏꯔꯣ? ꯑꯩꯈꯣꯏ ꯂꯩꯐꯝꯗꯣ ꯌꯦꯡꯉꯨꯔꯁꯤ ꯂꯥꯎ꯫ ꯅꯪꯅ ꯂꯩꯒꯦ ꯍꯥꯏꯔꯨꯅ ꯗꯨꯀꯥꯟꯁꯦ ꯀꯔꯤꯝ ꯐꯪꯗ꯭ꯔꯦ ꯄꯣꯠ ꯆꯩ꯫ ꯅꯍꯥꯟꯗꯩ ꯂꯩꯌꯨ ꯍꯥꯏ ꯌꯥꯗꯕꯗꯣ ꯉꯁꯤ ꯂꯩꯒꯦ ꯍꯥꯏꯔꯨꯅ ꯀꯔꯤꯝ ꯊꯤ ꯐꯪꯗꯔꯦ꯫ ꯑꯩꯈꯣꯏ ꯂꯩꯕ ꯃꯐꯝꯁꯤꯗ ꯄꯨꯔ ꯂꯥꯛꯑꯦ ꯆꯤꯆꯦ, ꯁꯤ ꯌꯦꯡꯉꯒꯦ ꯍꯥꯏꯅ ꯃꯣꯜꯗ ꯂꯩꯔꯒ꯫ ꯑꯩ ꯃꯣꯕꯥꯏꯜꯁꯦ ꯊꯤ ꯐꯪꯗꯔꯦ ꯇꯧꯔꯤꯁꯦ, ꯑꯩ ꯋꯥꯕꯅ ꯂꯣꯏꯔꯦꯕꯣ꯫ 17 ꯄ꯭ꯔꯣ ꯃꯦꯛꯁꯇꯣ ꯑꯄꯥꯝꯕꯗꯣ ꯐꯪꯗꯦꯕ ꯀꯂꯔꯗꯣ꯫ ꯋꯥꯔꯦ ꯃꯥꯏꯁꯦ ꯊꯤꯕꯗ꯫ ꯊꯤ ꯐꯪꯗꯔꯦ ꯃꯥꯒꯤ ꯀꯂꯔꯁꯦ꯫ ꯕ꯭ꯂꯨꯗꯒ ꯂꯩꯕꯀꯣ, ꯅꯨꯄꯤꯅ ꯕ꯭ꯂꯨꯗꯨꯗꯤ ꯐꯖꯗꯦꯗꯅ꯫ ꯄꯥꯝꯗ ꯂꯩꯔꯦ ꯀꯂꯔꯁꯤꯡꯁꯦ꯫ ꯃꯥꯗꯤ ꯆꯥꯕꯒꯤ ꯃꯣꯕꯥꯏꯜ ꯄꯨꯔ ꯆꯠꯀꯅꯤ ꯍꯥꯏ ꯃꯥꯒꯤ꯫ ꯀꯔꯤꯗ ꯄ꯭ꯔꯣꯕ꯭ꯂꯦꯝꯅꯣ? ꯀꯂꯔꯗ? ꯀꯂꯔꯗꯅꯤ꯫ ꯃꯥꯏ ꯃꯣꯕꯥꯏꯜꯁꯦ ꯐꯪꯗꯔꯦꯕ, ꯑꯗꯨꯁꯨ ꯗꯁꯥ ꯍꯣꯏꯁꯨ ꯃꯥ ꯃꯣꯕꯥꯏꯜꯁꯦ ꯄꯨꯔ ꯆꯠꯇꯣꯏꯅꯦ ꯍꯥꯏ ꯉꯁꯤ ꯊꯣꯛ꯫ ꯃꯣꯏꯗ ꯑꯣꯟꯊꯣꯛ ꯑꯣꯟꯁꯤꯟ ꯇꯧꯔꯣꯅ ꯍꯥꯏ꯫ ꯍꯣꯏ, ꯌꯥꯗ꯭ꯔꯦ ꯗꯨꯀꯥꯟꯁꯤꯗꯒꯤ꯫ ꯃꯣꯏꯗ ꯂꯩꯔꯣ꯫ ꯗꯦꯖꯔꯠꯇꯨ꯫ ꯁꯤꯁꯦ ꯌꯦꯡꯉꯣ, ꯃꯄꯥ ꯃꯆꯥ꯫ ꯃꯃꯥꯏ ꯃꯣꯕꯥꯏꯜ ꯂꯩ ꯂꯥꯛꯑ ꯃꯆꯥꯅꯨꯄꯥꯁꯦ ꯑꯥꯏꯁ ꯀ꯭ꯔꯤꯝ ꯐꯖ ꯄꯤꯖ ꯂꯩꯔꯦ ꯃꯄꯥꯁꯤꯅ꯫ ꯐꯖ ꯄꯤꯖ ꯂꯩꯔꯦ꯫ ꯆꯥ ꯗꯨꯀꯥꯟ ꯊꯤ ꯂꯥꯛꯏꯅꯤ ꯆꯤꯆꯦ ꯑꯩꯈꯣꯏꯕꯥꯅꯤꯁꯦ ꯃꯣꯕꯥꯏꯜ ꯊꯤ ꯐꯪꯗꯗꯅ ꯆꯥ ꯗꯨꯀꯥꯟ ꯑꯣꯏ ꯊꯤꯔꯒꯦ꯫ ꯅꯨꯄꯥ ꯅꯤꯄꯥ ꯊꯤꯍꯧꯔꯤ ꯃꯣꯕꯥꯏꯜ ꯐꯪꯗꯅ꯫ ꯃꯥ ꯃꯣꯕꯥꯏꯜ ꯄꯨꯔꯗꯤ ꯑꯗꯨꯝ ꯆꯪꯉꯔꯣꯏ ꯍꯥꯏ꯫ ꯑꯥꯏꯁ ꯀ꯭ꯔꯤꯝ ꯑꯣꯏ ꯆꯥ ꯂꯩꯔꯕꯣ ꯅꯃꯥꯏ ꯃꯣꯕꯥꯏꯜ ꯐꯪꯗꯔꯦ ꯍꯥꯏꯅ? ꯍꯥ? ꯑꯥꯏꯁ ꯀ꯭ꯔꯤꯝ ꯑꯣꯏꯗꯤ ꯅꯨꯡꯉꯥꯏ ꯂꯩꯔꯦꯅꯦ꯫ ꯆꯥ ꯊꯤ ꯐꯪꯉꯛꯇꯔꯦ ꯑꯩꯈꯣꯏ꯫ ꯆꯥ ꯊꯤ ꯐꯪꯉꯛꯇꯔꯦ ꯏꯕꯥꯏ꯫ ꯆꯥ ꯑꯃꯐꯥꯎ ꯐꯪꯗꯦ ꯁ꯭ꯋꯥꯏꯁꯤꯗ꯫ ꯅꯪ ꯐꯣꯟ ꯐꯪꯗꯕꯩ ꯀꯔꯤ ꯄꯥꯔꯇꯤ ꯄꯤꯒꯦ ꯍꯥꯏꯅꯣ? ꯆꯥ ꯗꯨꯀꯥꯟꯁꯨ ꯑꯐꯕ ꯑꯃꯐꯥꯎ ꯐꯪꯗꯕ꯫ ꯀꯔꯤꯅꯣ ꯏꯕꯨꯡꯉꯣ? ꯂꯧꯔꯣꯏꯔ ꯑꯣꯏ ꯊꯛꯈ꯭ꯔꯁꯦ ꯑꯐꯕ ꯍꯣꯇꯦꯜ ꯑꯃꯗꯩ ꯆꯠꯂꯣ꯫ ꯏꯆꯥꯅꯨꯄꯤꯅ ꯚꯤꯗꯤꯑꯣꯁꯦ ꯎꯔꯗꯤ ꯍꯣꯔꯦꯟ꯫ ꯁꯤ ꯃꯣꯕꯥꯏꯜ ꯄꯨꯗ꯭ꯔꯗꯤ ꯌꯨꯝ ꯆꯪꯉꯣꯏ ꯍꯥꯏ ꯉꯁꯥꯏꯗꯩ ꯂꯩꯔꯛꯏꯅꯦ꯫ MS enterprise ꯀꯣ ꯌꯥꯗꯦ꯫ কি? ওইবাৰ দোকানৰ নাম MS enterprise. Hello, আহিছোঁ নাপায়, নাহিলে আমি কৈ আছোঁ। ꯗꯨꯀꯥꯟꯁꯦ ꯑꯀꯣꯟꯕꯗ MS enterprise ꯍꯥꯏꯗꯨꯗ ꯐꯪꯉꯛꯏꯅꯤ꯫ ꯌꯥꯝ ꯋꯥꯅ ꯊꯤꯔꯒ꯫ আর বহুত কমেও দিছে। আর একটা ছিল। ꯍꯔꯥꯎꯕꯅꯤꯅ ꯍꯥꯡꯗꯣꯛ ꯉꯝꯗ꯭ꯔ ꯃꯥꯜꯂꯦ꯫ ভালো ডিসকাউন্টও দিছে, আপনারাও আইবা, ভিজিট করবা আইয়া। ꯃꯔꯣ ꯃꯥꯏ ꯗꯨꯀꯥꯟꯒꯤ ꯀꯟꯅ ꯍꯥꯏꯌꯣ ꯍꯥꯏꯅ ꯍꯥꯏꯔꯤ꯫ শেয়ার করে যদি আয়, তে আমি তারারে 1000 টাকার এক্সট্রা ডিসকাউন্ট দেব। ꯑꯠꯆꯥ, ꯊꯤꯛ ꯑꯁꯦ꯫ ꯐꯖꯔꯦ, ꯑꯗꯨ ꯀꯂꯔꯗꯨꯅꯤ ꯐꯖꯔꯤꯗꯣ꯫ ꯁꯤꯅꯤ ꯑꯩꯅ ꯂꯩꯅꯤ ꯍꯥꯏꯅ ꯇꯧꯔꯒ ꯑꯩꯒꯤꯗꯣ ꯐꯪꯗꯗꯅ ꯇꯧꯔꯤꯗꯣ꯫ ꯁꯤ ꯐꯪꯗꯗꯅ ꯑꯩ ꯒ꯭ꯔꯦꯁꯦ ꯂꯧꯈ꯭ꯔꯤꯅꯦꯕ꯫ পিছন দিক দেখা। ꯐꯖꯔꯦ꯫ ꯐꯖꯔꯦ, ꯐꯖꯔꯦ꯫ ꯂꯩꯔꯦ ꯃꯌꯥꯝ, ꯄꯦꯃꯦꯟ ꯇꯧꯕ ꯑꯃꯨꯛ ꯌꯥꯗꯗꯅ ꯀꯩꯅꯣ ꯇꯧꯔꯦꯀꯣ꯫ ꯅꯍꯥꯟ ꯀꯣꯛꯁꯦ ꯊꯥꯎ ꯇꯤꯡꯉꯅꯤ ꯇꯩꯁꯜꯂꯨꯔꯦ, ꯏꯁꯥꯁꯦ ꯃꯨꯟꯊꯔꯦ꯫ ꯑꯥꯏꯐꯣꯟ ꯂꯩꯕꯒꯤ ꯊꯣꯟꯕꯤꯔꯤꯅꯦ꯫ Please visit, please visit Mikey shop, MS Enterprise, shop number 19, Kolagi. ꯂꯥ, ꯂꯥ, ꯆꯠꯁꯦ꯫ All customer ꯂꯥꯛꯑꯦ꯫ Discount up to 3000. ꯊꯃꯣꯏꯗꯣ ꯄꯦꯜꯂꯕꯣ? ꯀꯩꯅꯣ, ꯑꯩꯉꯣꯟꯗ ꯑꯦꯗꯚꯔꯇꯥꯏꯁ ꯇꯧꯔꯛꯏꯔꯣ ꯅꯪꯗꯣ? ꯌꯥꯔꯦ, ꯁꯤ ꯃꯣꯕꯥꯏꯜ ꯂꯧꯗ꯭ꯔꯤꯉꯩ ꯌꯨꯝ ꯍꯜꯂꯣꯏꯌꯦꯅ ꯉꯁꯥꯏꯗꯤ꯫ ꯑꯩꯅ ꯆꯥꯛꯀꯧꯕꯩ ꯒꯤꯐ ꯄꯤꯔꯤꯕ꯫ ꯑꯣꯟꯅꯔꯁꯤ ꯀꯂꯔꯁꯤꯒ꯫ ꯕꯥꯏ ꯕꯥꯏ꯫ ꯑꯁꯤ ꯗꯨꯀꯥꯟꯗ ꯂꯩ꯫ ꯆꯠꯂꯣ, ꯆꯠꯂꯣ꯫ ꯐꯣꯟꯗꯣ ꯑꯍꯤꯡ ꯇꯨꯝꯃꯨꯔꯅꯨ ꯉꯁꯤ꯫ ꯁꯥꯟꯊꯣꯏ, ꯕꯥꯏ ꯕꯥꯏ꯫ ꯃꯤꯉꯣꯟꯗ ꯊꯣꯡ ꯕꯥꯏ, ꯕꯥꯏ ꯕꯥꯏ꯫ ꯌꯥꯔꯦ꯫